ꯑꯦꯟꯗꯤꯗꯨ ꯌꯨꯝ ꯍꯦꯛ ꯍꯟꯕꯒ ꯕꯤꯅꯥꯗ ꯋꯥꯔꯤ ꯑꯁꯤ ꯂꯤꯒꯦ ꯍꯥꯏꯗꯨꯅ ꯐꯣꯟ ꯇꯧꯏ꯫ ꯕꯤꯅꯥꯗꯨ ꯀꯣꯜ ꯍꯦꯛ ꯄꯥꯏꯈꯠꯂꯛꯄꯒ ꯑꯦꯟꯗꯤꯅ "ꯚꯥꯏ, ꯍꯥꯎ, ꯅꯪ ꯂꯤꯟꯊꯣꯏꯒ ꯋꯥꯔꯤ ꯁꯥꯟꯅꯗ꯭ꯔꯤꯕꯣ? ꯉꯁꯥꯏ ꯑꯌꯨꯛ ꯁꯥꯟꯅꯔꯝꯃꯦ, ꯅꯕꯥꯅꯤꯁꯨ ꯉꯁꯤ ꯎꯅꯅꯤꯅ ꯃꯥꯅ ꯍꯥꯏꯔꯛꯑꯦ, ꯑꯗꯣ ꯎꯅꯔꯕꯣ ꯚꯥꯏ?" "ꯎꯅꯔꯦ, ꯑꯗꯣ ꯃꯥ ꯍꯥꯟꯅꯒꯗꯤ ꯃꯥꯟꯅꯗ꯭ꯔꯦ, ꯌꯥꯝ ꯍꯣꯡꯉꯝꯃꯦ." "ꯃꯥ ꯍꯥꯟꯅꯒ ꯃꯥꯟꯅꯗ꯭ꯔꯕꯅꯦ, ꯑꯗꯣ ꯚꯥꯏ ꯅꯪꯉꯣꯟꯗ ꯀꯩ ꯍꯥꯏꯔꯛꯀꯦ ꯉꯁꯥꯏ ꯎꯅꯕꯗ?" "ꯑꯩꯁꯨ ꯈꯪꯗ꯭ꯔꯦ, ꯃꯥꯅ ꯇꯧꯔꯛꯏꯁꯦ, ꯇꯣꯛꯅꯔꯁꯦ, ꯃꯥ ꯂꯨꯍꯣꯡꯗꯣꯔꯦ, ꯁꯤꯅ ꯇꯨꯡꯗ ꯑꯐꯕ ꯑꯣꯏꯅꯤ ꯈꯣꯠꯅꯤ." ꯅꯣꯡꯃꯇ ꯁꯨꯃꯥꯏꯅ ꯍꯥꯏꯔꯝꯕ ꯅꯠꯇꯦ꯫ ꯃꯥꯅ ꯍꯟꯗꯛ ꯋꯥꯈꯜ ꯍꯣꯡꯉꯛꯏꯁꯦ ꯀꯅꯥꯅꯣꯝꯕꯅ ꯁꯣꯏꯗꯅ ꯏꯟꯁꯤꯟꯕ ꯑꯣꯏꯔꯝꯅꯤ꯫ "ꯚꯥꯏ, ꯉꯁꯥꯏ ꯑꯩꯒ ꯃꯥꯒ ꯋꯥꯔꯤ ꯁꯥꯟꯅꯔꯝꯃꯦ, ꯅꯪꯉꯣꯟꯗ ꯍꯥꯏꯔꯛꯏꯁꯦ ꯁꯨꯃꯥꯏꯅ ꯑꯩꯉꯣꯟꯗꯁꯨ ꯍꯥꯏꯔꯝꯃꯦ, ꯑꯩ ꯅꯣꯏ ꯑꯅꯤ ꯎꯅꯅꯤ ꯍꯥꯏꯕꯗꯨꯗ ꯀꯣꯟꯅ ꯍꯥꯏꯔꯒꯦꯅ ꯋꯥꯁꯦ ꯅꯪꯉꯣꯟꯗ ꯉꯁꯥꯏ ꯍꯥꯏꯔꯛꯇꯕꯅꯦ." "ꯑꯩꯁꯨ ꯋꯥꯁꯦ ꯅꯪꯅ ꯍꯥꯟꯅ ꯈꯔꯗꯤ ꯈꯪꯉꯝꯕ ꯌꯥꯏꯅ ꯅꯪꯉꯣꯟꯗ ꯍꯪꯉꯛꯏꯅꯦ꯫ ꯑꯗꯣ ꯀꯩꯒꯤꯅꯣ ꯃꯥꯅ ꯁꯨꯛ ꯊꯨꯅ ꯋꯥꯈꯜ ꯍꯣꯡꯉꯤꯁꯤꯕꯣ? ꯑꯩ ꯌꯥꯝꯅ ꯅꯨꯡꯉꯥꯏꯇꯦ ꯃꯥꯅ ꯁꯨꯃꯥꯏꯅ ꯇꯧꯔꯛꯄꯁꯦ꯫ ꯉꯔꯥꯡꯇ ꯏꯕꯥꯅꯤ ꯆꯦꯜꯂꯁꯦꯅ ꯑꯩꯉꯣꯟꯗ ꯐꯣꯟ ꯇꯧꯗꯨꯅ ꯀꯧꯔꯛꯑꯝꯃꯤꯅꯦ, ꯑꯗꯨꯒ ꯉꯁꯤꯅ ꯀꯥꯏꯅꯔꯁꯦ ꯍꯥꯏꯕ." "ꯚꯥꯏ, ꯃꯣꯏꯒꯤ ꯃꯃꯥ ꯃꯄꯥꯅ ꯁꯣꯏꯗꯅ ꯍꯥꯏꯔꯝꯅꯤ ꯅꯕꯥꯅꯤ ꯀꯥꯏꯅꯅꯕ꯫ ꯑꯩ ꯃꯁꯤ ꯌꯥꯝꯅ ꯆꯤꯡꯅꯩ꯫ ꯉꯔꯥꯡ ꯃꯥ ꯐꯥꯕꯗ ꯁꯣꯏꯗꯅ ꯃꯣꯏꯅ ꯋꯥ ꯈꯔꯗꯤ ꯍꯥꯏꯔꯝꯅꯤ, ꯑꯗꯨ ꯅꯠꯇ꯭ꯔꯗꯤ ꯃꯥ ꯀꯩꯁꯨ ꯋꯥꯈꯜ ꯍꯣꯡꯉꯛꯀꯗꯕ ꯃꯔꯝ ꯂꯩꯇꯦꯕ." "ꯑꯗꯣ ꯚꯥꯏ, ꯅꯪ ꯑꯝꯇ ꯃꯉꯣꯟꯗ ꯈꯤꯇꯪ ꯍꯥꯏꯕꯤꯌꯨꯕ, ꯑꯩ ꯁꯨꯃꯥꯏꯅ ꯂꯩꯕꯁꯦ ꯌꯥꯝ ꯋꯥꯔꯦ." "ꯀꯩꯝ ꯈꯟꯒꯅꯨꯁꯦ, ꯑꯩ ꯍꯥꯏꯒꯦꯕ, ꯑꯗꯨꯃꯥꯏꯅ ꯅꯨꯡꯉꯥꯏꯇꯅ ꯂꯩꯒꯅꯨ." ꯑꯦꯟꯗꯤꯗꯨ ꯅꯨꯡꯉꯥꯏꯇꯅ, "ꯚꯥꯏ, ꯅꯣꯏ ꯂꯣꯏꯅꯁꯨ ꯈꯪꯉꯤꯗꯨꯅꯦ ꯑꯩꯅ ꯃꯥ ꯀꯌꯥꯝ ꯅꯨꯡꯁꯤꯒꯦꯗꯣ, ꯑꯗꯨꯅ ꯌꯦꯛꯊꯣꯛꯑꯐꯥꯎꯗ ꯑꯩ ꯑꯗꯨꯝ ꯃꯥꯒꯤꯗꯃꯛꯇ ꯂꯦꯞꯄꯅꯦ." "ꯈꯪꯉꯦ ꯑꯩꯁꯨ ꯅꯪꯅ ꯃꯥ ꯀꯌꯥꯝ ꯅꯨꯡꯁꯤ ꯍꯥꯏꯕ, ꯑꯗꯣ ꯚꯥꯏ ꯃꯥ ꯂꯨꯍꯣꯡꯗꯣꯔꯦꯅꯁꯨ ꯍꯥꯏ, ꯃꯥꯅ ꯌꯥꯔꯛꯀꯅꯤꯗꯤ ꯑꯩ ꯊꯥꯖꯗꯦ, ꯑꯩ ꯐꯖꯅ ꯍꯥꯏꯔꯒꯗꯤ ꯌꯦꯡꯒꯦ." "ꯚꯥꯏ, ꯑꯝꯇ ꯍꯥꯏꯕꯤꯌꯨꯕ, ꯀꯩꯒꯤꯅꯣ ꯃꯥꯅ ꯑꯗꯨꯌꯥꯝ ꯊꯨꯅ ꯋꯥꯈꯜ ꯍꯣꯡꯉꯤꯗꯨꯕꯣ? ꯑꯩꯒꯤ ꯈꯤꯇꯪ ꯈꯟꯕꯤꯕꯁꯨ ꯌꯥꯕꯅꯦ." "ꯅꯨꯡꯉꯥꯏꯇꯕ ꯇꯧꯒꯅꯨꯁꯦ, ꯑꯩ ꯍꯧꯖꯤꯛ ꯃꯉꯣꯟꯗ ꯀꯣꯜ ꯇꯧꯒꯦ." "ꯍꯣꯏ, ꯑꯗꯣ ꯚꯥꯏ ꯅꯪꯅ ꯈꯔ ꯊꯦꯝꯕꯤꯌꯨꯀꯣ." "ꯉꯥꯏꯔꯝꯃꯨꯀꯣ, ꯑꯩ ꯃꯥꯒ ꯋꯥꯔꯤ ꯁꯥꯟꯅꯔꯒ ꯑꯃꯨꯛ ꯅꯉꯣꯟꯗ ꯇꯧꯔꯛꯀꯦ." "ꯍꯣꯏ." ꯕꯤꯅꯥꯗꯨ ꯂꯤꯟꯊꯣꯏꯗ ꯀꯣꯜ ꯇꯧꯏ꯫ ꯂꯤꯟꯊꯣꯏꯗꯨ ꯐꯣꯟ ꯍꯦꯛ ꯄꯥꯏꯔꯛꯄꯒ ꯕꯤꯅꯥꯅ, "ꯚꯥꯏ, ꯇꯥꯕ꯭ꯔꯣ?" "ꯇꯥꯏꯌꯦ." "ꯀꯩꯗꯧꯔꯒꯦ ꯅꯪꯅ ꯉꯔꯥꯡꯗꯒꯤ ꯑꯗꯥꯝ ꯍꯣꯡꯉꯛꯏꯁꯤꯕꯣ? ꯅꯪꯒꯤꯁꯦ ꯑꯦꯟꯗꯤꯒꯤ ꯋꯥꯔꯥ? ꯑꯗꯨꯒꯤ ꯑꯣꯏꯔꯗꯤ ꯇꯣꯛꯑꯣ, ꯅꯨꯡꯁꯤꯅꯔꯁꯨ ꯏꯕꯥꯅꯤ ꯂꯥꯞꯊꯣꯛꯅꯈꯤꯕꯁꯤꯅ ꯄꯨꯝꯅꯃꯛꯀꯤ ꯑꯐꯕ ꯑꯣꯏꯅꯦ ꯚꯥꯏ." "ꯍꯣꯏ, ꯅꯪꯕꯨꯗꯤ ꯑꯐꯕ ꯑꯣꯏꯈꯤꯅꯤꯀꯣ, ꯑꯗꯣ ꯑꯦꯟꯗꯤꯗꯤ, ꯃꯥꯗꯤ ꯀꯩ ꯑꯣꯏꯍꯧꯅꯤ? ꯍꯣꯏ, ꯑꯐꯕ ꯑꯣꯏꯈ꯭ꯔꯗꯤ ꯐꯩ, ꯀꯩꯒꯨꯝꯕ ꯐꯠꯇ ꯅꯨꯡꯗ ꯊꯣꯛꯑꯣ, ꯅꯪ ꯅꯨꯡꯉꯥꯏꯒꯗ꯭ꯔꯥ? ꯊꯣꯛꯑꯦ ꯍꯥꯏꯅꯤꯡꯉꯥꯏꯁꯨ ꯂꯩꯇꯦ." "ꯚꯥꯏ, ꯑꯩꯒꯤꯁꯨ ꯈꯔ ꯈꯜꯂꯣ, ꯏꯃꯥ ꯄꯥꯕꯨꯡꯅ ꯑꯩꯉꯣꯟꯗ ꯋꯥꯔꯧꯈꯤꯒꯗꯕꯗꯣ, ꯂꯩꯀꯥꯏ ꯁꯃꯥꯖꯅ ꯍꯥꯏꯅꯒꯗꯕꯗꯣ, ꯑꯗꯣ ꯑꯦꯟꯗꯤꯅꯗꯤ ꯅꯪꯒꯤꯗꯃꯛꯇ ꯂꯦꯞꯄꯤꯔꯤꯗꯅ, ꯑꯗꯩ ꯅꯣꯏ ꯏꯃꯥ ꯄꯥꯕꯨꯡꯅ ꯁꯥꯎꯔꯁꯨ ꯀꯌꯥꯝ ꯀꯨꯏꯅ ꯁꯥꯎꯅꯤ? ꯑꯗꯨꯝ ꯃꯣꯏꯁꯨ ꯃꯇꯝ ꯈꯔ ꯁꯥꯎꯔꯝꯃꯒ ꯐꯔꯛꯀꯅꯤ." "ꯚꯥꯏ, ꯅꯣꯏꯒꯤ ꯏꯃꯥ ꯄꯥꯕꯨꯡꯒ ꯑꯩꯈꯣꯏꯒ ꯃꯥꯟꯅꯗꯦ, ꯑꯗꯨꯒ ꯏꯃꯥ ꯄꯥꯕꯨꯡꯅ ꯁꯥꯎꯒꯗꯕ ꯈꯛꯀꯤ ꯅꯠꯇꯦ, ꯂꯨꯔꯤꯕꯗꯤ ꯂꯩꯀꯥꯏ ꯁꯃꯥꯖꯅ ꯏꯟꯊꯣꯛꯄꯤꯕꯁꯤꯅꯤ꯫ ꯑꯩꯁꯦ ꯀꯩꯒꯨꯝꯕ ꯑꯦꯟꯗꯤ ꯈꯣꯏꯒꯤ ꯏꯃꯨꯡꯅ ꯑꯃꯗꯤ ꯃꯥꯅ ꯏꯟꯊꯣꯔꯛꯂꯦꯅ ꯈꯜꯂꯣ, ꯑꯩꯕꯨ ꯀꯅꯥꯅ ꯆꯪꯖꯐꯝ ꯄꯤꯗꯣꯏꯅꯣ?" "ꯂꯤꯟꯊꯣꯏ, ꯅꯪ ꯑꯦꯟꯗꯤꯅꯕꯨ ꯑꯗꯨꯃꯥꯏꯅ ꯇꯧꯔꯛꯀꯅꯤꯅ ꯈꯟꯕ꯭ꯔꯅꯦ?" "ꯈꯜꯂꯦ, ꯅꯣꯏ ꯃꯌꯥꯝꯅꯁꯨ ꯑꯩ ꯁꯨꯃꯥꯏꯅ ꯇꯧꯔꯛꯀꯅꯤꯅ ꯀꯩꯁꯨ ꯈꯜꯂꯝꯃꯣꯏ, ꯑꯗꯨꯕꯨ ꯑꯩ ꯉꯁꯤꯗꯤ ꯋꯥꯈꯜ ꯍꯣꯡꯉꯛꯏꯁꯤꯅꯤ꯫ ꯃꯥꯁꯨ ꯅꯣꯡꯃ ꯅꯠꯇ꯭ꯔꯒ ꯅꯣꯡꯃꯗꯤ ꯍꯣꯡꯉꯛꯑꯣꯏ ꯍꯥꯏꯅꯤꯡꯉꯥꯏ ꯂꯩꯇꯦ." "ꯚꯥꯏ, ꯅꯪꯅ ꯇꯧꯔꯦꯅ ꯍꯦꯛꯇ ꯃꯤꯁꯨ ꯇꯧꯅꯤꯗꯤ ꯈꯟꯒꯅꯣ." "ꯍꯣꯏ, ꯑꯗꯣ ꯇꯧꯔꯗꯤ ꯑꯝꯇ ꯈꯜꯂꯣ, ꯑꯩꯅ ꯑꯣꯏꯒꯗꯕ ꯄꯨꯟꯁꯤꯗꯣ, ꯂꯥꯏꯕꯛꯀꯤꯅꯦ ꯈꯜꯂꯒ ꯂꯩꯈꯤꯕꯁꯨ ꯄꯥꯝꯗꯦ, ꯑꯗꯨꯒ ꯍꯧꯖꯤꯛꯇꯤ ꯃꯇꯝꯁꯨ ꯍꯦꯜꯂꯦ, ꯑꯩ ꯂꯨꯍꯣꯡꯒꯗꯧꯔꯤꯕ ꯅꯨꯄꯤꯅꯦ, ꯏꯃꯥ ꯄꯥꯕꯨꯡꯒꯤ ꯃꯥꯏ ꯆꯣꯠꯍꯟꯅꯤꯡꯗꯦ." "ꯑꯗꯨꯗꯤ ꯅꯪꯒ ꯍꯧꯖꯤꯛ ꯍꯥꯏꯅ ꯁꯤꯡꯅꯔꯤꯕ ꯅꯨꯄꯥꯗꯨꯗꯤ ꯇꯨꯡꯗ ꯀꯌꯥꯝ ꯐꯔꯛꯀꯅꯤ ꯅꯪ ꯍꯥꯏꯕ ꯉꯝꯕ꯭ꯔꯥ? ꯑꯗꯨꯒ ꯅꯪ ꯂꯨꯍꯣꯡꯗꯣꯔꯦ ꯍꯥꯏꯁꯤꯁꯨ ꯅꯪ ꯅꯁꯥꯅ ꯑꯌꯥꯕ ꯄꯤꯔꯝꯅꯤ, ꯑꯗꯨ ꯅꯠꯇ꯭ꯔꯒꯕꯨ ꯍꯦꯛꯇ ꯂꯨꯍꯣꯡꯕ ꯌꯥꯒꯗ꯭ꯔꯣ? ꯑꯗꯩ ꯅꯝꯗꯅ ꯁꯤꯟꯕ ꯅꯪ ꯅꯁꯥꯅ ꯌꯥꯗꯕ ꯑꯣꯏꯔꯗꯤ ꯍꯧꯖꯤꯛꯁꯨ ꯃꯇꯝ ꯂꯩꯔꯤꯅ, ꯃꯃꯥ ꯃꯄꯥꯅꯕꯨ ꯃꯆꯥꯒꯤ ꯐꯠꯇꯅꯕ ꯁꯤꯟꯒꯗ꯭ꯔꯅꯦ ꯚꯥꯏ? ꯑꯗꯣ ꯁꯤꯒꯗꯤ ꯌꯥꯝꯅ ꯈꯦꯠꯅꯩ, ꯅꯪꯒ ꯅꯨꯄꯥꯗꯨꯒꯁꯨ ꯃꯨꯟꯅ ꯈꯪꯅꯕꯁꯨ ꯅꯠꯇꯦ, ꯑꯗꯩ ꯅꯣꯏ ꯏꯃꯥ ꯄꯥꯕꯨꯡ ꯈꯣꯏꯅꯁꯨ ꯀꯩꯁꯨ ꯅꯨꯄꯥꯗꯨꯒꯤ ꯃꯔꯝꯗ ꯃꯥꯒꯤ ꯅꯦꯆꯔ ꯀꯃꯥꯏꯅ ꯇꯧꯏ ꯀꯩꯁꯨ ꯈꯪꯉꯝꯃꯣꯏ꯫ ꯍꯣꯏ, ꯏꯃꯥꯈꯣꯏ ꯄꯥꯕꯨꯡꯈꯣꯏꯒ ꯅꯨꯄꯥ ꯑꯗꯨꯒꯤ ꯃꯄꯥꯒ ꯌꯥꯝꯅ ꯂꯨꯅ ꯈꯪꯅꯔꯝꯕ ꯌꯥꯏꯀꯣ, ꯑꯗꯣ ꯃꯃꯥ ꯃꯄꯥ ꯐꯔꯒ ꯃꯆꯥꯁꯨ ꯐꯅꯤꯗꯤ ꯂꯩꯇꯕꯅꯦ ꯚꯥꯏ, ꯃꯣꯏꯁꯨ ꯀꯩꯁꯨ ꯍꯦꯛꯇ ꯈꯪꯗꯅꯅꯦ ꯁꯤꯟꯖꯟꯕꯗꯤ ꯑꯣꯏꯔꯝꯃꯣꯏ,
luhongbasibu fagidawna. Linthoi, nang Andygi khitangdi khaluba. Mana waramgadaba nungairammoidabasingda. Bye, noina kaisu aigi awaba khambide. Kaigumba aina noigi wada yaba taradi ima pabung khoina machaingonda warogadabada noina su khangde. Bye keno, nangna handak sumaina resiba. Adudi nangna fanam nusibo irasu no ima pabungna yadradi tongnaradara. Bye, ima pabungna aikhoibu popirise moigi ningba thungandradi kei kanari. Yare, ai ngasidei nongona kaim hairoge. Nangsu nangna khanjariba pumba thungboizau. Aduga mathang nupa koiramdaidane no ima pabungda nangna koidoriba nupada yabra nango. Mingonda kaihobiragane thambirambagi thabaktudi tawno. Misu thamoi paline. Nangdawna kaisu leitana khandokpa ngamdaba kaya ama leiri. Masi kaugana. Asi hairaga Binadu phone thamkre. Binana hairamliba wadu tabada Linthoidu asuki matik sauninglamki. Linthoidu wakhalda khanjai. Moina haiba yadragana adu tawiga ada tawi. Imanabinena asukluna khalaga nupadugi michangda oina leikhine aigidi kem khanbide. Luhongdoraba ibu mathang nupa koiramdaida ima pabungda hangu yabra kaina. Somda Binadu Andyda wari asi tamagi haiduna call tawi. Andyna. Hello, bye, kayarage. Binadu kumningda. Bye, ma kaisu yarakadaba mandre. Yamna hongima. Kay hairino mana. Binadu Andyda maga Linthoiga sanaba wari pumba lire. Andyna. Bye. Ay amutangdi mongonda call taraga haige. Aduda mana yabidradi ay mongonda kaim hairage. Magi apambada tawzakrasana. Bye. Aidi yarakanidi thajade. Hoi, nang taragabadi yengo. Ado ma hanagi Linthoidi natrabane. Sina aroiboirage. Hoi, adadi aisu thaba mata tarukige. Hoi. Ado ngaikone, Victor di khangaba handak Linthoina hongaise. Khange. Aina ngasai halakpada mongonda warise lire. Aduga nongonda amu torokpane. Hoi, adadi ai thamage ko. Hoi, bye. Andydu connect thambaga Linthoida muktawi. Linthoidu ahanbadadi pairage haina paidre. Adubu Andyna sum tawsilakpadagi matung torokano haige haiduna call adu paikhatli. Andyna. Tabra? Taye. Nang asingki aiga kainaragena khalabra. Khalle. Aikozi angang natre tungi khandaba yadre. Aiga kainaradi nang tungda yamna faboidara. Oini, nang soisu pulabke faboini. Aduna fataboiradi kamdauba. Nang amu halakhoyagadra. Da, toase. Ai sigi maramda warisanaba pamde. Aina habada yaro. Aduga ngaside pak forokano ingonda. Aiksu wakal amuk hana hongningde. Tabro, nang adumaina tongnuba. Hek toknarasu mi kaisu tawdaba lei. Hekta hektoga hekta tawne haba leite. Angang yawdrasu yaiba. Ibani nungsinana leibada. Adu khakne aina pambadi. Da, aise lohongdarabane. Aigisu khara khalo. Dasu nupi ama khangnara. Aina nang nusibaga nupaduna nang nusibaga kanana hena nungsiramgani nangamta khalo. Aduga ai longasu fazana leminadaba moi thokpa tawnaba amana amagi watadaba aigi thamoi masa khangbidabada aidi pamde. Adumaina leidoi sarukpadi ai longdrasu nupi thidana lege. Da, leibu leminaradi adum masana nungsinnarakani. Adudi nangsu nupaduga lohongbada nasana yare natra? Isana yare. Hoi, fare. Toase. Aisu ngasidei nongonda kaim hairagtanaba honarage. Aduga da nangise. Ai nungsiba malaktre. Aise nangi oida yadena khanba masile. Migidi nungsinabase kathokpanene haini. Aduga nangidi. Andydu Linthoigi wase tabada mamiktagi pitakiba khangaude. Mana taribasi lalabra haina khalaki. Saurano. Ai yamna lantre. Aidi hana dawna halaknabana aina onarubane. Ada, hauzikti kaisu oiraroi khangi.
ꯅꯨꯡꯁꯤꯕꯁꯤꯗꯤ ꯆꯠꯅꯕꯤꯒꯤ ꯃꯈꯥ ꯌꯥꯝꯅ ꯄꯣꯜꯂꯝꯃꯤ. ꯉꯁꯤꯗꯩ ꯑꯩꯒꯤ ꯄꯥꯎ ꯑꯃꯠꯇ ꯅꯉꯣꯟꯗ ꯇꯥꯍꯟꯗꯅꯕ ꯑꯩ ꯍꯣꯠꯅꯔꯒꯦ. ꯃꯁꯤ ꯍꯥꯏꯔꯒ ꯑꯦꯟꯗꯤꯗꯨ ꯐꯣꯟ ꯊꯝꯃꯤ. ꯑꯗꯨꯒ ꯐꯃꯨꯡꯗ ꯆꯪꯗꯨꯅ ꯄꯦꯟꯗꯕ ꯅꯨꯡꯉꯥꯏꯇꯕ ꯀꯌꯥ ꯑꯗꯨ ꯀꯞꯇꯨꯅ ꯑꯋꯥꯃꯩꯁꯥ ꯈꯥꯡꯉꯤ. ꯅꯨꯃꯤꯗꯥꯡ ꯋꯥꯏꯔꯝꯅꯤ. ꯁꯅꯥꯍꯟꯕꯤꯁꯨ ꯃꯆꯥꯒꯤ ꯋꯥꯔꯤ ꯄꯨꯝꯕ ꯈꯪꯉꯤ. ꯃꯍꯥꯛ ꯃꯆꯥꯅ ꯀꯞꯇꯨꯅ ꯂꯩꯔꯤꯕꯗꯨ ꯊꯦꯝꯒꯦ ꯍꯥꯏꯗꯨꯅ ꯃꯆꯥꯒꯤ ꯅꯥꯛꯇ ꯆꯪꯉꯛꯏ. ꯁꯅꯥꯍꯟꯕꯤ ꯃꯆꯥꯒꯤ ꯃꯅꯥꯛꯇ ꯆꯪꯉꯛꯇꯨꯅ ꯐꯝꯃꯤ. ꯑꯦꯟꯗꯤꯁꯨ ꯃꯃꯥꯅ ꯆꯪꯉꯛꯄ ꯎꯕꯗ ꯃꯥꯅ ꯀꯞꯇꯨꯅ ꯂꯩꯔꯤꯕꯗꯣ ꯃꯃꯥꯅ ꯎꯔꯗꯤ ꯅꯨꯡꯉꯥꯏꯔꯔꯣꯏ ꯍꯥꯏꯗꯨꯅ ꯃꯃꯤꯠꯇꯒꯤ ꯄꯤ ꯇꯩꯊꯣꯛꯇꯨꯅ ꯀꯩꯝ ꯇꯧꯗꯕ ꯁꯥꯗꯨꯅ ꯍꯥꯏꯔꯛꯏ. ꯏꯃꯥ, ꯆꯥꯛ ꯂꯣꯏꯔꯕ? ꯂꯣꯏꯔꯦ. ꯆꯥꯛ ꯆꯥꯊꯣꯛꯑꯁꯤꯔꯣ? ꯏꯃꯥ, ꯆꯥꯅꯤꯡꯗ꯭ꯔꯤꯗ. ꯉꯥꯏꯍꯥꯛ ꯂꯩꯔꯒ ꯆꯥꯁꯦ. ꯑꯗꯣ ꯂꯤꯟꯊꯣꯏꯒꯗꯤ ꯄꯥꯎ ꯐꯥꯎꯅꯗ꯭ꯔꯕꯣ? ꯐꯥꯎꯅꯗ꯭ꯔꯦ. ꯀꯩꯝ ꯈꯜꯂꯨꯔꯅꯨ ꯏꯆꯥꯁꯤꯗꯤ. ꯃꯥꯁꯨ ꯃꯥꯒꯤ ꯑꯐꯕ ꯂꯝꯕꯤꯗ ꯆꯠꯈ꯭ꯔꯕꯅꯦ ꯍꯥꯏꯅ ꯈꯜꯂꯣ. ꯅꯪꯁꯨ ꯅꯪꯒꯤ ꯑꯐꯕ ꯂꯝꯕꯤꯗ ꯆꯠꯅꯕ ꯅꯪ ꯅꯁꯥꯅ ꯈꯜꯂꯣ. ꯑꯗꯣ ꯏꯃꯥ, ꯑꯩꯅ ꯄꯥꯝꯕ, ꯑꯩꯅ ꯆꯠꯅꯤꯡꯕ ꯂꯝꯕꯤ ꯑꯃꯈꯛ ꯏꯃꯥꯅ ꯆꯠꯍꯟꯕꯤꯒꯗ꯭ꯔꯥ? ꯀꯩ ꯂꯝꯕꯤ? ꯍꯥꯏꯌꯣ, ꯏꯆꯥꯅ ꯄꯥꯝꯕꯗꯣ. ꯅꯃꯥ ꯑꯩꯅ ꯉꯝꯅꯕ ꯏꯆꯥꯒꯤ ꯅꯤꯡꯕ ꯊꯨꯡꯍꯟꯅꯕ ꯍꯣꯠꯅꯒꯦ. ꯏꯃꯥ, ꯑꯩ ꯂꯥꯏꯔꯤꯛ ꯃꯈꯥ ꯑꯣꯏꯅ ꯇꯝꯊꯔꯒꯦ. ꯍꯧꯖꯤꯛꯃꯛꯀꯤꯗꯤ ꯑꯩ ꯊꯕꯛ ꯇꯧꯅꯤꯡꯕ ꯐꯥꯎꯗꯦ. ꯑꯩ ꯁꯤꯗꯁꯨ ꯂꯩꯅꯤꯡꯗ꯭ꯔꯦ. ꯍꯥꯏꯔꯛꯑꯣ ꯏꯆꯥꯅ ꯇꯧꯅꯤꯡꯕ ꯊꯕꯛ, ꯂꯩꯅꯤꯡꯕ ꯃꯐꯝ. ꯑꯦꯟꯗꯤꯁꯨ ꯇꯞꯅ ꯍꯥꯏꯔꯛꯏ. ꯃꯄꯥꯟ ꯂꯝꯗ ꯑꯐꯕ ꯀꯣꯂꯦꯖ ꯑꯃ ꯊꯤꯔꯒ PhD ꯇꯝꯊꯕ ꯄꯥꯝꯃꯤ ꯏꯃꯥ. ꯏꯆꯥꯅ ꯄꯥꯝꯃꯤꯕꯗꯣ ꯏꯃꯥꯅ ꯉꯝꯅꯕ ꯍꯣꯠꯅꯒꯅꯤ. ꯀꯩꯝ ꯈꯟꯒꯅꯣ. ꯅꯪꯒꯤ ꯄꯥꯕꯨꯡ ꯂꯩꯇ꯭ꯔꯁꯨ ꯅꯃꯥ ꯑꯩꯅ ꯅꯪꯒꯤꯅꯦ ꯍꯥꯏꯕꯗ ꯇꯧꯕ ꯉꯝꯃꯣꯏꯗꯕ ꯊꯕꯛ ꯂꯩꯇꯦꯅꯦ. ꯊꯣꯏꯕꯤ ꯃꯃꯥꯒ ꯃꯕꯨꯡꯒꯅ ꯋꯥꯔꯤ ꯁꯥꯟꯅꯗꯨꯅ ꯂꯩꯕꯗꯨꯗ ꯆꯪꯉꯛꯇꯨꯅ, ꯃꯃꯥ, ꯆꯥꯛ ꯆꯥꯈꯤꯔꯣꯏꯗ꯭ꯔꯣ? ꯍꯣ, ꯆꯥꯔꯁꯦ. ꯅꯣꯏ ꯇꯥꯃꯣꯗꯁꯨ ꯆꯥꯔꯁꯦꯅ ꯍꯥꯏꯔꯝꯃꯤꯅꯦ. ꯂꯥꯛꯑꯣ ꯃꯃꯥ, ꯑꯩ ꯂꯥꯝꯕꯅꯁꯨ ꯂꯣꯏꯔꯦ. ꯍꯣꯏ, ꯂꯥꯛꯑꯣ. ꯏꯕꯨꯡꯉꯣ, ꯍꯧꯒꯠꯂꯣ. ꯆꯥꯛꯁꯦ ꯄꯨꯂꯞ ꯆꯥꯊꯣꯛꯎꯔꯁꯤ. ꯍꯣꯏ ꯃꯥ. ꯅꯨꯃꯤꯠ ꯈꯔꯅꯤꯒꯤ ꯃꯇꯨꯡ ꯚꯤꯛꯇꯣꯔꯗꯨ ꯑꯦꯟꯗꯤꯒꯤ ꯃꯌꯨꯝꯗ ꯂꯥꯛꯂꯝꯃꯤ. ꯚꯤꯛꯇꯣꯔꯗꯨ ꯊꯣꯡꯒꯥꯜ ꯍꯦꯛ ꯆꯪꯕꯒ ꯑꯦꯟꯗꯤꯁꯨ ꯆꯥꯛ ꯇꯣꯛꯄꯒꯤ ꯈꯨꯠ ꯍꯥꯝꯕ ꯊꯣꯛꯂꯛꯄꯗ ꯚꯤꯛꯇꯣꯔ ꯆꯪꯉꯛꯄꯗꯨ ꯎꯕꯗ, ꯅꯪ ꯑꯣꯏꯔꯦ? ꯂꯥꯛꯑꯣ ꯆꯪꯉꯣ. ꯍꯟꯗꯛꯀꯗꯤ ꯀꯩꯝ ꯄꯥꯎ ꯐꯥꯎꯔꯛꯈꯤꯗ꯭ꯔꯦꯅꯦ? ꯑꯩꯈꯣꯏꯗꯁꯨ ꯂꯥꯛꯈꯤꯗ꯭ꯔꯦ. ꯉꯥꯏꯔꯝꯃꯣ, ꯑꯩ ꯈꯨꯠ ꯑꯝꯇ ꯍꯥꯝꯃꯨꯈꯤꯒꯦ. ꯚꯤꯛꯇꯣꯔꯗꯨ ꯆꯧꯀ꯭ꯔꯤ ꯑꯃ ꯂꯧꯊꯣꯛꯇꯨꯅ ꯃꯥꯡꯒꯣꯟꯗ ꯐꯝꯗꯨꯅ ꯑꯦꯟꯗꯤꯅ ꯈꯨꯠ ꯍꯥꯝꯕ ꯂꯣꯏꯕ ꯉꯥꯏꯔꯝꯃꯤ. ꯑꯦꯟꯗꯤꯗꯨ ꯚꯤꯛꯇꯣꯔꯒꯤ ꯃꯅꯥꯛꯇ ꯍꯦꯛ ꯆꯪꯉꯛꯄꯒ ꯚꯤꯛꯇꯣꯔꯅ, ꯀꯩꯗꯧꯔꯒꯦꯕ? ꯍꯟꯗꯛꯀ ꯀꯩꯝꯒ ꯍꯥꯏꯔꯛꯇ꯭ꯔꯤꯁꯦ? ꯀꯩꯝ ꯇꯧꯗꯦ. ꯑꯩ ꯍꯟꯗꯛ ꯐꯣꯟ ꯄꯥꯛꯅ ꯄꯥꯏꯗ꯭ꯔꯦ, ꯑꯗꯨꯒꯤꯅꯦ ꯚꯥꯏ. ꯌꯥꯔꯦ, ꯈꯪꯉꯤꯀꯣ ꯀꯩ ꯃꯔꯝꯒꯤ ꯄꯥꯏꯗ꯭ꯔꯤꯅꯣꯗꯣ. ꯑꯗꯣ ꯂꯤꯟꯊꯣꯏꯗꯣ ꯍꯟꯗꯛ ꯊꯥꯁꯤꯗ ꯂꯨꯍꯣꯡꯉꯅꯤꯅ ꯄꯥꯎ ꯇꯥꯏ. ꯈꯪꯉꯦ. ꯑꯗꯣ ꯂꯥꯛꯑꯣ, ꯃꯅꯨꯡꯗ ꯑꯣꯏꯅ ꯐꯝꯃꯨꯁꯦ. ꯇꯜꯂꯤꯗ, ꯁꯤꯗ ꯑꯗꯨꯝ ꯐꯝꯃꯁꯦ. ꯍꯣꯏ. ꯑꯗꯣ ꯀꯩꯀꯩ ꯇꯧꯔꯤꯒꯦ ꯅꯪꯗꯤ? ꯀꯩꯅꯣ, ꯁꯨꯝ ꯄꯨꯡꯂꯩ ꯂꯩꯔꯤꯗ. ꯑꯩ ꯍꯣꯔꯦꯟ ꯅꯣꯏꯗ ꯂꯥꯛꯀꯦ ꯇꯧꯔꯝꯕꯅꯦ. ꯑꯩ ꯍꯌꯦꯡꯗꯤ ꯗꯤꯜꯂꯤ ꯆꯠꯂꯅꯤ. ꯀꯩꯒꯤ? ꯂꯥꯏꯔꯤꯛ ꯃꯈꯥ ꯇꯝꯊꯕ. ꯅꯪ B.A ꯇꯧꯅꯤ ꯍꯥꯏꯗꯣ ꯇꯧꯔꯔꯣꯏꯗ꯭ꯔꯣ? ꯇꯧꯔꯔꯣꯏ. ꯀꯩꯝꯒ ꯍꯥꯏꯔꯛꯇꯦꯅꯦ ꯑꯩꯉꯣꯟꯗꯒ? ꯁꯨꯝ ꯍꯟꯗꯛꯁꯦ ꯀꯅꯥꯝꯒꯁꯨ ꯋꯥꯔꯤ ꯁꯥꯟꯅꯗ꯭ꯔꯦꯗ. ꯈꯪꯉꯦ, ꯅꯪ ꯂꯤꯟꯊꯣꯏꯒ ꯍꯦꯛ ꯇꯣꯛꯅꯕꯗꯩ ꯍꯣꯡꯉꯛꯏꯁꯦ. ꯚꯥꯏ, ꯃꯥꯒꯤ ꯋꯥꯔꯤꯁꯦ ꯇꯣꯛꯑꯁꯤꯗ. ꯚꯥꯏ, ꯑꯩ ꯃꯥꯗꯣ ꯁꯨꯝ ꯈꯜꯂꯨꯔꯒ ꯌꯥꯝ ꯁꯥꯎꯅꯤꯡꯉꯤꯗ. ꯑꯗꯥꯝ ꯅꯨꯡꯁꯤꯅꯔꯒ ꯇꯣꯛꯅꯔꯤꯗꯣ. ꯈꯪꯗ꯭ꯔꯦꯗ ꯚꯥꯏ, ꯊꯥꯖꯗꯕ ꯉꯥꯛꯇꯅꯦ ꯍꯧꯖꯤꯛ ꯊꯣꯛꯏꯁꯦ. ꯑꯩꯅ ꯃꯉꯣꯟꯗ ꯌꯥꯝꯅ ꯁꯥꯎꯅꯤꯡꯉꯤꯁꯦ, ꯅꯨꯡꯈꯩ ꯅꯨꯡꯁꯤꯅꯔꯒ ꯃꯌꯨꯝꯅ ꯌꯥꯗꯦꯅ ꯇꯣꯛꯅꯕ ꯉꯝꯕꯗꯣ. ꯑꯩ ꯃꯉꯣꯟꯗ ꯀꯩꯁꯨ ꯅꯨꯡꯉꯥꯏꯇꯕ ꯂꯩꯇꯦꯗ. ꯑꯗꯨꯗ ꯃꯥ ꯑꯍꯥꯟꯕ ꯑꯩꯒ ꯌꯦꯛꯊꯣꯛꯅꯩ ꯈꯪꯕꯗꯨꯗ ꯌꯨꯝꯅ ꯌꯥꯔꯣꯏ, ꯃꯥꯁꯨ ꯌꯨꯝꯅ ꯌꯥꯗ꯭ꯔꯗꯤ ꯀꯩꯝ ꯇꯧꯕ ꯉꯝꯃꯣꯏꯗꯕ ꯑꯣꯏꯔꯗꯤ ꯑꯍꯥꯟꯕ ꯈꯪꯅꯕꯗ ꯇꯣꯛꯅꯁꯦꯅ ꯍꯥꯏꯔꯝꯃꯗꯤ ꯉꯁꯤ ꯑꯩꯅ ꯋꯥꯔꯤ ꯁꯨꯃꯥꯏꯅꯗꯤ ꯋꯥꯔꯝꯃꯣꯏ. ꯊꯥꯖꯕ ꯌꯥꯕ ꯊꯥꯖꯍꯜꯂꯝꯃꯒ ꯑꯃꯨꯛ ꯊꯨꯒꯥꯏꯕꯤꯔꯦ. ꯑꯗꯨꯅꯦ, ꯃꯥꯒꯤꯗꯨꯗꯤ ꯅꯪ ꯇꯁꯦꯡꯅ ꯅꯨꯡꯁꯤꯕ ꯃꯥꯟꯗ꯭ꯔꯦ. ꯃꯁꯥꯒꯤ ꯀꯥꯟꯅꯕꯇ ꯊꯤꯕ ꯃꯥꯜꯂꯛꯑꯦ. ꯚꯥꯏ, ꯃꯥꯗꯤ ꯑꯩꯕꯨ ꯅꯨꯡꯁꯤꯕ ꯅꯠꯇꯤꯌꯦ. ꯑꯩꯅ ꯃꯥ ꯅꯨꯡꯁꯤꯕꯒꯤ ꯃꯥꯅꯁꯨ ꯑꯩꯕꯨ ꯅꯨꯡꯁꯤꯕꯅꯦ. ꯑꯁ, ꯌꯥꯔꯁꯦ ꯚꯥꯏ, ꯃꯥ ꯅꯠꯇ꯭ꯔꯁꯨ ꯅꯨꯄꯤ ꯃꯌꯥꯝ ꯂꯩꯔꯤ. ꯑꯦꯟꯗꯤꯗꯨ ꯁꯣꯔ ꯁꯥꯡꯅ ꯍꯣꯟꯇꯣꯛꯑꯒ, ꯚꯥꯏ, ꯑꯩ ꯍꯧꯖꯤꯛꯀꯤ ꯑꯣꯏꯅꯗꯤ ꯅꯨꯄꯤ ꯊꯤꯕꯒꯤ ꯑꯁꯥ ꯂꯩꯇꯦ.
ꯊꯤꯒꯦꯅꯁꯨ ꯈꯟꯗ꯭ꯔꯦꯗ. ꯇꯥꯅꯤꯡꯗꯦꯀꯣ ꯑꯗꯨꯒꯨꯝꯕ. ꯅꯪ ꯏꯃꯥꯒꯤ ꯀꯩꯝ ꯈꯟꯗ꯭ꯔꯕꯣ? ꯚꯥꯏ, ꯅꯨꯄꯤ ꯊꯤꯔꯒ ꯍꯦꯛꯇ ꯅꯨꯡꯉꯥꯏꯒꯗꯕ ꯂꯩꯇꯦꯗ. ꯏꯃꯥꯒꯤ ꯁꯦꯕꯥꯗꯤ ꯑꯩ ꯂꯩꯔꯤꯁꯤꯗꯤ. ꯑꯩꯅ ꯉꯝꯅꯕ ꯂꯣꯏꯅ ꯍꯣꯠꯅꯒꯅꯤ. ꯚꯥꯏ, ꯏꯃꯥꯇꯒꯤ ꯋꯥꯁꯨ ꯅꯠꯇꯦ. ꯅꯪ ꯍꯌꯦꯡꯋꯥꯏ ꯑꯍꯟ ꯑꯣꯏꯔꯛꯄ ꯃꯇꯝꯒꯤꯁꯨ ꯈꯔ ꯈꯜꯂꯣ. ꯑꯁ ꯚꯥꯏ, ꯃꯤ ꯃꯆꯥ ꯄꯣꯛꯇꯕ ꯃꯌꯥꯝ ꯂꯩꯁꯤꯗꯤ. ꯇꯣꯛꯑꯁꯤ ꯚꯥꯏ ꯁꯤ ꯋꯥꯔꯤꯁꯦ. ꯑꯗꯨꯏ ꯁꯔꯨꯛꯄꯨꯗꯤ ꯀꯤꯔꯟꯈꯣꯏ ꯈꯔ ꯎꯅꯔꯨꯁꯦ. ꯑꯩ ꯍꯌꯦꯡ ꯆꯪꯗꯣꯔꯕꯅꯤꯅ. ꯍꯣꯏ ꯎꯅꯔꯨꯁꯦ. ꯑꯗꯣ ꯃꯨꯟꯅꯗꯤ ꯈꯜꯂꯨꯀꯣ. ꯉꯥꯏꯔꯝꯃꯨꯀꯣ, ꯑꯩ ꯗ꯭ꯔꯦꯁ ꯑꯝꯇ ꯍꯣꯡꯉꯨꯒꯦ. ꯍꯣꯏ, ꯑꯩ ꯁꯤꯗ ꯐꯝꯃꯝꯃꯒꯦ. ꯃꯊꯪꯒꯤ ꯅꯨꯃꯤꯠꯇ ꯑꯦꯟꯗꯤꯗꯨ ꯆꯠꯅꯕꯒꯤ ꯂꯣꯏꯁꯤꯟꯕ ꯂꯣꯏꯗꯨꯅ ꯚꯤꯛꯇꯣꯔꯗ ꯐꯣꯟ ꯇꯧꯔꯛꯑꯝꯃꯤ. ꯍꯜꯂꯣ ꯚꯥꯏ. ꯍꯥꯎ, ꯂꯣꯏꯁꯤꯟꯕ ꯂꯣꯏꯔꯕꯅ? ꯂꯣꯏꯔꯦ. ꯁꯥꯎ ꯌꯥꯗꯦꯀꯣ ꯚꯥꯏ, ꯑꯩ ꯂꯥꯛꯇꯤ ꯂꯥꯛꯅꯤꯡꯕꯅꯦꯕ. ꯑꯃꯨꯛ ꯁꯣꯝꯗ ꯑꯩꯈꯣꯏ ꯆꯦꯗꯣ ꯑꯉꯥꯡ ꯎꯅꯕꯒꯤ ꯑꯃꯨꯛ ꯑꯩꯁꯦ ꯊꯕꯛ ꯆꯤꯟꯕꯁꯤꯗ ꯌꯥꯗ꯭ꯔꯦ. ꯁꯥꯎꯗꯦ, ꯀꯩꯒꯤ ꯁꯥꯎꯗꯣꯏꯅꯣ ꯑꯗꯨꯒꯤꯕꯨ. ꯃꯊꯪ ꯊꯣꯛꯂꯛꯄꯗ ꯅꯣꯡꯃ ꯑꯩꯈꯣꯏ ꯄꯨꯂꯞ ꯄꯨꯟꯁꯤ. ꯍꯣꯏ, ꯑꯗꯣ ꯀꯔꯝ ꯀꯥꯟꯗ ꯊꯣꯛꯂꯛꯇꯣꯏꯅꯣ? ꯑꯗꯨꯗꯤ ꯆꯞ ꯆꯥꯕ ꯈꯪꯗ꯭ꯔꯤꯌꯦ ꯚꯥꯏ. ꯁꯨꯇꯤ ꯁꯥꯡꯅ ꯂꯩꯕꯗ ꯊꯣꯛꯂꯛꯀꯅꯤ. ꯑꯣ, ꯑꯗꯣ ꯅꯪ ꯆꯥꯛ ꯅꯨꯡꯒꯗꯤ ꯆꯥꯔꯕꯣ? ꯆꯥꯔꯦ, ꯂꯣꯏꯔꯦ. ꯑꯗꯣ ꯑꯩ ꯊꯝꯃꯒꯦꯀꯣ, ꯒꯥꯔꯤꯁꯨ ꯂꯥꯛꯑꯦ. ꯑꯩꯁꯨ ꯅꯉꯣꯟꯗ ꯐꯣꯟ ꯑꯝꯇ ꯇꯧꯍꯧꯒꯦꯅ ꯇꯧꯔꯛꯏꯅꯦ. ꯍꯣꯏ. ꯑꯗꯣ ꯐꯖꯅ ꯂꯩꯌꯨꯀꯣ ꯑꯥꯗ. ꯍꯣꯏ, ꯅꯪꯁꯨ ꯕꯤꯅꯥꯒ ꯁꯥꯎꯅꯔꯝꯒꯅꯨꯀꯣ. ꯊꯝꯃꯣ. ꯅꯪ ꯒꯥꯔꯤ ꯂꯥꯛꯑꯦꯗꯣ. ꯑꯥ ꯌꯧꯕꯒ ꯍꯥꯏꯔꯛꯎꯀꯣ. ꯍꯣꯏ, ꯑꯗꯨꯗꯤ ꯆꯠꯂꯨꯈꯤꯒꯦꯀꯣ ꯚꯥꯏ. ꯍꯣꯏ, ꯍꯦꯄꯤ ꯖꯔꯅꯤ. ꯊꯦꯡꯛ ꯌꯨ ꯚꯥꯏ.